ꯃꯊꯪꯒꯤ ꯚꯤꯗꯤꯑꯣꯁꯤꯡ ꯌꯦꯡꯅꯕꯒꯤꯗꯃꯛꯇ ꯁꯕꯁꯀ꯭ꯔꯥꯏꯕ ꯇꯧꯕꯤꯔꯝꯃꯨ ꯑꯃꯁꯨꯡ ꯕꯦꯜ ꯕꯇꯟ ꯅꯝꯕꯤꯔꯝꯃꯨ꯫ ꯖꯤꯑꯣꯒꯤ ꯔꯤꯆꯥꯔꯖꯁꯨ ꯍꯥꯞꯄ ꯌꯥꯕ ꯑꯦꯃꯥꯖꯣꯟ ꯄꯦ ꯕꯦꯂꯦꯟꯁ ꯑꯩꯈꯣꯏꯒꯤ ꯂꯨꯄꯥ 300 ꯑꯁꯤ ꯃꯇꯧ ꯀꯔꯝꯅ ꯑꯩꯅ ꯐꯪꯕꯒꯦ ꯍꯥꯏꯕꯗꯣ, ꯃꯣꯕꯥꯏꯜ ꯑꯦꯛꯁꯄ꯭ꯔꯦꯁꯟ ꯑꯦꯄ꯭ꯂꯤꯀꯦꯁꯟ ꯑꯁꯤ ꯁꯨꯞꯅꯇꯪꯒꯤ ꯍꯥꯞꯆꯤꯜꯂꯒ ꯊꯝꯂꯒ ꯀꯔꯝꯅ ꯐꯪꯕꯒꯦ ꯍꯥꯏꯕꯗꯣ ꯚꯤꯗꯤꯑꯣ ꯑꯁꯤ ꯂꯣꯏꯕ ꯐꯥꯎꯕꯗꯪ ꯌꯦꯡꯕꯤꯔꯒ ꯑꯗꯣꯝꯁꯨ ꯀꯥꯟꯅꯕ ꯑꯁꯤ ꯂꯧꯕꯤꯌꯨ꯫ ꯁꯤꯒꯤ 80 ꯀ꯭ꯔꯦꯗꯤꯠꯁꯦ ꯑꯩꯒꯤꯁꯦ ꯊꯥ 2 ꯃꯈꯥꯏꯒꯤ ꯆꯥꯡ ꯍꯥꯞꯄꯅꯦꯕꯀꯣ꯫ ꯑꯗꯣ ꯀꯔꯤꯝꯇ ꯃꯥꯡꯖꯕ ꯂꯩꯇꯦꯕꯀꯣ ꯑꯩꯈꯣꯏꯗ꯫ ꯃꯥꯒꯤ ꯃꯣꯕꯥꯏꯜ ꯗꯇꯥꯁꯦ ꯑꯣꯟ ꯇꯧꯔꯒ ꯊꯝꯂꯒ, ꯑꯗꯒꯤ ꯃꯥꯏ VPN ꯃꯁꯥꯒꯤ ꯌꯥꯎꯖꯩ, ꯑꯗꯨꯗꯣ ꯑꯣꯟ ꯇꯧꯔ ꯊꯝꯒꯗꯕꯅꯦꯕꯀꯣ꯫ ꯁꯤꯁꯦ ꯍꯧꯖꯤꯛ ꯑꯩ ꯑꯃ ꯔꯤꯗꯤꯝ ꯇꯧꯒꯦꯕꯀꯣ, ꯃꯌꯥꯝ ꯃꯃꯥꯡꯗ ꯍꯥꯏꯐꯦꯠ ꯌꯦꯡꯕꯤꯌꯣꯕ꯫ ꯆꯦꯛ ꯑꯥꯎꯠ ꯇꯧꯔꯅꯤ ꯁꯤꯁꯦ꯫ ꯑꯗꯨ ꯁꯤꯁꯦ ꯆꯦꯛ ꯑꯥꯎꯠ ꯇꯧꯔꯁꯦꯕꯀꯣ꯫ ꯑꯗꯣ ꯁꯤꯒꯤ ꯑꯦꯄ꯭ꯂꯤꯀꯦꯁꯟꯁꯦ ꯑꯩꯈꯣꯏꯒꯤ ꯄ꯭ꯂꯦ ꯁ꯭ꯇꯣꯔꯗ ꯐꯪꯕꯅꯦꯕꯀꯣ꯫ ꯑꯗꯣ ꯗꯥꯎꯟꯂꯣꯗ ꯇꯧꯗ꯭ꯔꯤꯉꯩ ꯃꯃꯥꯡꯗ ꯍꯥꯟꯅ ꯔꯦꯖꯤꯁꯇ꯭ꯔꯦꯁꯟ, ꯃꯥꯒꯤ ꯋꯦꯕꯁꯥꯏꯠꯁꯤꯗ ꯍꯥꯟꯅ ꯔꯦꯖꯤꯁꯇ꯭ꯔꯦꯁꯟ ꯇꯧꯕ ꯗꯔꯀꯥꯔ ꯂꯩꯌꯦꯕꯀꯣ꯫ ꯑꯗꯨꯒ ꯑꯦꯄ꯭ꯂꯤꯀꯦꯁꯟꯗꯣ ꯑꯗꯨꯝ ꯊꯝꯕ ꯈꯛꯇꯅꯦ ꯑꯩꯈꯣꯏꯗ ꯑꯣꯏꯗꯣꯏꯁꯦ꯫ ꯑꯗꯨꯒ ꯊꯥ 2 ꯃꯈꯥꯏꯒꯤ ꯃꯇꯨꯡꯗ ꯑꯩꯈꯣꯏꯗ ꯄꯩꯁꯥ ꯐꯪꯕ꯫ ꯔꯤꯚ꯭ꯌꯨ ꯑꯣꯔꯗꯔ ꯇꯧꯔꯅꯤ ꯍꯧꯖꯤꯛ꯫ ꯑꯗꯣ ꯌꯥꯔꯅꯦꯕꯀꯣ꯫ ꯁꯤ ꯄ꯭ꯂꯦꯁ ꯑꯣꯔꯗꯔ ꯑꯃꯨꯛ ꯇꯧꯔꯁꯤ꯫ Place order. ꯑꯗꯨ ꯍꯧꯖꯤꯛ ꯁꯤ ꯔꯤꯗꯤꯝ ꯇꯧꯈ꯭ꯔ ꯃꯇꯨꯡꯁꯤꯗ ꯃꯣꯏ ꯒꯤꯐ ꯀꯥꯔꯗ ꯁꯦꯛꯁꯟꯁꯦ ꯍꯥꯏꯐꯦꯠ ꯌꯦꯡꯁꯦꯕꯀꯣ꯫ ꯑꯦꯃꯥꯖꯣꯟꯒꯤ, amazon.inꯒꯤ ꯏꯂꯦꯛꯇ꯭ꯔꯣꯅꯤꯛ ꯒꯤꯐ ꯀꯥꯔꯗꯁꯦ 300ꯀꯤ ꯑꯃ ꯌꯥꯔꯦ, ꯂꯨꯄꯥ 300ꯒꯤ꯫ ꯑꯗꯩ ꯄꯦꯟꯇꯂꯨꯟꯁꯀꯤ ꯁꯤꯗꯩꯁꯤꯗ 300 ꯌꯥꯏ, ꯋꯦꯁ ꯁꯥꯏꯠ ꯌꯥꯔꯤꯀꯣ, ꯁꯣꯄꯔꯁ ꯁ꯭ꯇꯣꯞ 300 ꯌꯥꯏ, ꯕꯤꯒ ꯕꯖꯥꯔꯁꯨ 300 ꯌꯥꯏꯑꯕꯀꯣ꯫ ꯁꯤꯁꯦ 80 ꯀ꯭ꯔꯦꯗꯤꯠꯁ ꯑꯣꯏꯌꯦ ꯌꯥꯝꯗ꯭ꯔꯕꯗ꯫ ꯑꯗꯣ ꯁꯤꯒꯤ ꯀꯥꯟꯅꯕ ꯑꯃꯅ ꯑꯦꯄ꯭ꯂꯤꯀꯦꯁꯟꯁꯦ ꯑꯗꯣꯝꯅ ꯆꯪꯉ ꯆꯪꯉꯒ ꯑꯗꯨꯝ ꯀꯣꯏꯁꯥꯟ ꯁꯥꯟꯅꯒꯗꯕ ꯀꯔꯤꯝ ꯂꯩꯇꯦꯕꯀꯣ꯫ ꯐꯣꯟꯗ ꯑꯗꯨꯝ ꯍꯥꯞꯄꯒ ꯊꯝꯃꯒ ꯅꯦꯠꯁꯦ ꯑꯗꯨꯝ ꯑꯩꯒꯤꯗꯤ 24 ꯑꯋꯥꯔ ꯑꯗꯨꯝ ꯑꯣꯟ ꯇꯧꯔꯒ ꯊꯝꯃꯦꯕꯀꯣ꯫ ꯑꯗꯨꯅ ꯑꯦꯄ꯭ꯔꯨꯞꯁꯨ ꯇꯧꯗꯤ ꯇꯧꯕꯤꯔꯛꯑꯦ꯫ ꯑꯗꯣ VPN ꯁꯤꯖꯤꯟꯅꯕꯁꯦ ꯌꯥꯗꯤ ꯌꯥꯗꯦ ꯃꯣꯏ ꯁꯤ ꯑꯦꯄ꯭ꯂꯤꯀꯦꯁꯟꯁꯤꯒꯤ ꯃꯇꯨꯡ ꯏꯟꯅꯗꯤ꯫ ꯑꯗꯣ VPN ꯁꯤꯖꯤꯟꯅꯕ ꯏꯆꯤꯜ ꯏꯅꯥꯎꯁꯤꯡꯅ ꯈꯔ ꯌꯦꯡꯉꯒ ꯑꯗꯨꯝ ꯀꯩꯅꯣ ꯇꯧꯕꯤꯌꯣꯕꯀꯣ꯫ ꯃꯔꯝꯗꯤ ꯑꯦꯛꯇꯤꯚꯦꯠ ꯇꯧꯕ ꯃꯇꯝꯗ VPN activate ꯇꯧꯕ ꯗꯔꯀꯥꯔ ꯂꯩꯌꯦꯕ ꯁꯤ ꯑꯦꯄ꯭ꯂꯤꯀꯦꯁꯟꯁꯦ꯫ ꯑꯗꯨꯒ ꯑꯩꯈꯣꯏꯒꯤ ꯀꯔꯤꯒꯨꯝꯕ ꯀꯩꯅꯣ, ꯁꯤꯌꯔꯏꯠꯇꯒꯨꯝꯕ, ꯑꯗꯒꯤ ꯑꯩꯈꯣꯏꯒꯤ ꯐꯥꯏꯜ ꯑꯃ ꯇ꯭ꯔꯥꯟꯁꯐꯔ ꯇꯧꯔꯛꯄ ꯃꯇꯝꯗ ꯋꯥꯏꯐꯥꯏ, ꯑꯗꯒꯤ ꯍꯣꯠꯁꯄꯣꯠꯀꯨꯝꯕ ꯊꯥꯒꯠꯅꯤꯡꯕ ꯃꯇꯝꯗꯣ, ꯑꯗꯨꯗꯩꯗ ꯁꯤꯒꯤ ꯃꯥꯏ VPNꯁꯦ, ꯁꯤꯁꯦ ꯍꯥꯏꯐꯦꯠ ꯌꯦꯡꯁꯦꯕꯀꯣ꯫ ꯁꯤꯒꯤ device connected to Mobile Expression ꯊꯥꯔꯤꯁꯦ, ꯁꯤ VPNꯁꯦ ꯑꯣꯐ ꯇꯧꯕ ꯗꯔꯀꯥꯔ ꯂꯩꯅꯦꯕ꯫ ꯑꯗꯨꯅ ꯑꯣꯐꯁꯦ ꯑꯃꯨꯛ ꯇꯧꯔꯛꯑ ꯃꯇꯨꯡꯗ, ꯐꯥꯏꯜꯁꯦ ꯊꯥꯅꯔ ꯃꯇꯨꯡꯗ ꯑꯃꯨꯛ ꯑꯣꯟ ꯇꯧꯕꯤꯒꯗꯕꯀꯣ꯫ ꯑꯗꯨꯃꯥꯏꯅ ꯑꯗꯨꯝ ꯇꯧꯔꯒ ꯑꯦꯛꯇꯤꯚꯦꯠꯁꯦ ꯑꯗꯨꯝ ꯇꯧꯔ ꯊꯝꯕꯤꯌꯣꯕꯀꯣ꯫ ꯑꯗꯨ ꯑꯣꯏꯇꯥꯔꯒꯗꯤ ꯄꯩꯁꯥ ꯐꯪꯕꯒꯤ ꯆꯥꯟꯁꯁꯨ ꯌꯥꯝ ꯆꯥꯎꯅ ꯂꯩꯔꯛꯀꯅꯤꯅ ꯈꯜꯂꯦ꯫ ꯑꯗꯨꯒ ꯅꯦꯠꯁꯨ ꯑꯗꯨꯝ ꯊꯥꯔꯒ ꯊꯝꯕꯤꯕ ꯗꯔꯀꯥꯔ ꯂꯩ꯫ ꯃꯔꯝꯗꯤ ꯃꯣꯏꯅ ꯁꯤꯖꯤꯟꯅꯔꯤꯁꯦ ꯑꯩꯈꯣꯏꯒꯤ ꯗꯇꯥꯁꯦ, ꯀꯁꯇꯃꯔꯒꯤ ꯗꯇꯥꯁꯦ ꯑꯦꯅꯥꯂꯥꯏꯁ ꯇꯧꯕꯅꯦꯅ, ꯑꯦꯅꯥꯂꯥꯏꯁꯤꯁ ꯇꯧꯕꯅꯦꯅꯗꯤ ꯑꯗꯨꯃꯥꯏꯅꯗꯤ ꯍꯥꯏ꯫ ꯑꯗꯣ ꯀꯔꯤ ꯁꯤꯖꯤꯟꯅꯔꯤꯕꯅꯣꯁꯨ ꯈꯪꯗꯦ꯫ ꯑꯩꯈꯣꯏꯅ ꯀꯩꯁꯨ ꯌꯥꯝ ꯍꯦꯟꯅ ꯑꯔꯨꯕ ꯄꯣꯠ ꯁꯤꯖꯤꯟꯅꯕ ꯅꯠꯇꯕꯅꯤꯅ ꯐꯣꯟꯗꯀꯣ, ꯀꯩꯁꯨ ꯀꯥꯏꯕ ꯂꯩꯇꯦꯅꯗꯤ ꯈꯜꯂꯦ꯫ ꯑꯗꯣ ꯔꯤꯁꯔꯁꯀꯤꯅꯦꯕ ꯃꯣꯏꯅ ꯁꯤꯖꯤꯟꯅꯩꯌꯦꯅ ꯍꯥꯏꯔꯤꯁꯦ꯫ ꯑꯗꯣ ꯑꯩꯈꯣꯏꯗ ꯑꯗꯨꯝ ꯄꯩꯁꯥ ꯄꯤꯔꯤꯗꯅ꯫ ꯋꯦꯕꯁꯥꯏꯠꯀꯤ 600 ꯒꯤꯐ ꯀꯥꯔꯠ ꯀꯣ, ꯁꯤ 140ꯁꯦ, ꯀ꯭ꯔꯦꯗꯤꯠꯁꯦ ꯑꯩꯅ ꯈꯟꯕꯗ 8ꯀꯤ ꯀꯩꯅꯣꯁꯦ 20ꯃꯨꯛ ꯆꯪ ꯑꯗꯨꯃꯥꯏꯅ ꯇꯧꯕꯗ ꯍꯞꯇꯥ 2 ꯋꯤꯛꯁꯃꯨꯛ ꯑꯗꯨꯃꯥꯏꯅꯗꯤ ꯁꯦꯞ ꯇꯧꯒꯗ꯭ꯔꯗꯤ ꯈꯜꯂꯦ꯫ 4 ꯋꯤꯛꯁ, ꯊꯥ ꯑꯃꯃꯨꯛꯀꯤ ꯆꯥꯡꯗꯤ ꯁꯦꯞ ꯇꯧꯒꯗ꯭ꯔꯗꯤ ꯈꯜꯂꯦꯕꯀꯣ꯫ ꯁꯤꯒꯤ ꯀꯩꯅꯣꯁꯤꯅ, ꯀ꯭ꯔꯦꯗꯤꯠꯁꯦ 140ꯒꯤꯁꯦ ꯔꯤꯗꯤꯝ ꯇꯧꯕ ꯃꯇꯝꯗ꯫ ꯑꯗꯣ ꯕꯤꯒ ꯕꯖꯥꯔꯗ ꯑꯗꯨꯝ ꯃꯌꯥꯝꯅ ꯑꯅꯝꯕ ꯂꯣꯏ ꯂꯩꯅꯩꯌꯦꯕꯀꯣ꯫ ꯑꯗꯨꯅ ꯁꯤꯗꯒꯤꯁꯤꯗ 140ꯁꯦ ꯔꯤꯗꯤꯝ ꯇꯧꯕꯗꯤ ꯌꯥꯕ ꯌꯥꯏ꯫ ꯑꯗꯣ ꯑꯩꯅ ꯅꯨꯡꯉꯥꯏꯇꯕ ꯍꯥꯏꯇꯥꯔꯦ, ꯑꯦꯃꯥꯖꯣꯟ ꯒꯤꯐ ꯀꯥꯔꯠꯁꯤꯅ ꯔꯤꯆꯥꯔꯖ ꯍꯥꯞꯄꯁꯨ ꯌꯥꯏꯅ, ꯑꯦꯃꯥꯖꯣꯟ ꯄꯦꯗ꯫ ꯑꯦꯃꯥꯖꯣꯟ ꯄꯦ ꯄꯩꯁꯥꯅꯦꯕꯀꯣ ꯐꯪꯗꯣꯏꯁꯦ꯫ ꯑꯗꯨꯅ ꯑꯗꯨ ꯔꯤꯆꯥꯔꯖ ꯍꯥꯞꯄ ꯌꯥꯏꯅ ꯑꯩꯅ ꯔꯤꯗꯤꯝ ꯇꯧꯈꯤꯕꯅꯦ꯫ ꯁꯤꯁꯦ ꯍꯥꯟꯅꯒꯤ ꯀꯩꯅꯣꯁꯦ ꯌꯦꯡꯁꯦꯕꯀꯣ, ꯑꯣꯔꯗꯔꯁꯦ꯫ ꯑꯗꯣ ꯃꯇꯝꯗꯤ ꯈꯤꯇꯪ ꯆꯪꯉꯦ, ꯃꯣꯏꯅ ꯔꯤꯚ꯭ꯌꯨꯁꯦ ꯃꯊꯪ ꯃꯊꯪ ꯑꯩ ꯏꯃꯦꯜ ꯑꯍꯨꯝ ꯃꯔꯤꯔꯛ ꯊꯥꯏꯌꯦꯕꯀꯣ꯫ ꯑꯗꯨꯝ ꯀꯥꯟꯗ ꯃꯣꯏꯅ ꯌꯥꯔꯅꯤ, ꯑꯩꯒꯤꯁꯦ ꯑꯣꯔꯗꯔꯁꯦ ꯌꯥꯔꯦꯅ ꯍꯥꯏꯔꯛꯑꯦ꯫ ꯐꯨꯜꯐꯤꯜ ꯊꯥꯔꯛꯑꯦꯕꯀꯣ꯫ ꯌꯦꯡꯁꯦꯕꯀꯣ ꯏꯃꯦꯜꯗꯁꯨ ꯀꯃꯥꯏꯅ ꯇꯧꯈꯤꯒꯦꯗꯣ꯫ ꯁꯤꯗꯩꯁꯤꯗ "Click here to redeem your code"꯫ Code redeem ꯇꯧꯅꯕꯒꯤꯗꯃꯛ ꯅꯝꯃꯣꯏ, ꯅꯝꯁꯤꯜꯂ ꯌꯦꯡꯁꯦ, ꯌꯥꯅꯦꯕꯀꯣ, ꯀꯩꯁꯨ ꯀꯥꯏꯔꯣꯏ꯫ ꯃꯔꯝꯗꯤ ꯑꯩ ꯉꯁꯥꯏ ꯔꯤꯗꯤꯝ ꯍꯥꯟꯅ ꯇꯧꯊꯣꯛ ꯂꯣꯏꯈ꯭ꯔꯦꯕ ꯒꯤꯐ ꯀꯥꯔꯠꯁꯦ꯫ ꯑꯗꯣ ꯁꯤꯗꯒꯤꯁꯤꯗ ꯃꯣꯏꯒꯤ ꯒꯤꯐ ꯀꯥꯔꯠꯀꯤ ꯀꯣꯗ ꯂꯩꯔꯝꯃꯅꯤ ꯀꯣ꯫ ꯁꯤꯗ ꯁꯤꯒꯤꯁꯦ ꯀꯣꯄꯤ ꯇꯧꯑꯣꯅ ꯍꯥꯏꯌꯦꯕꯀꯣ꯫ ꯑꯗꯨ ꯑꯣꯏꯇꯥꯔꯗꯤ ꯀꯣꯄꯤ ꯇꯧꯁꯤꯜꯂ ꯌꯦꯡꯁꯦꯕ ꯁꯤꯁꯦ꯫ ꯁꯤ ꯀꯣꯄꯤ ꯇꯧꯔꯦ, ꯑꯗꯨꯒ ꯒꯣ ꯇꯨ ꯏ-ꯒꯤꯐ ꯀꯥꯔꯠꯁꯦ ꯁꯤꯗꯩꯁꯤꯗ ꯆꯪꯉ ꯌꯦꯡꯉꯅꯦꯕ꯫ ꯑꯗꯨꯒ ꯑꯦꯃꯥꯖꯣꯟꯗ ꯐꯣꯔꯋꯥꯔꯗ ꯇꯧꯔꯛꯑꯅꯤꯀꯣ꯫ ꯑꯦꯃꯥꯖꯣꯟꯗ ꯑꯩꯅ, ꯑꯗꯨ ꯑꯣꯏꯇꯥꯔꯒꯗꯤ ꯁꯤꯗꯩꯁꯤꯗ ꯑꯩꯒꯤ ꯒꯤꯐ ꯀꯥꯔꯠ ꯕꯦꯂꯦꯟꯁꯁꯤꯕꯨꯗꯤ 300 ꯂꯩꯔꯤꯗꯅ, ꯉꯁꯥꯏ ꯔꯤꯗꯤꯝ ꯇꯧꯕꯅꯤ, ꯑꯗꯣ ꯍꯥꯏꯐꯦꯠ ꯌꯦꯡꯁꯦꯕꯀꯣ꯫ "Add to your balance. You have already added this gift card to your account." ꯑꯗꯨ ꯑꯣꯏꯇꯥꯔꯗꯤ ꯑꯦꯀꯥꯎꯟꯁꯤꯗ ꯍꯥꯞꯆꯟꯈ꯭ꯔꯦꯅ ꯍꯥꯏꯔꯦ꯫ ꯑꯗꯣ ꯚ꯭ꯌꯨ ꯁ꯭ꯇꯦꯠꯃꯦꯟꯁꯤ ꯌꯦꯡꯁꯦꯕꯀꯣ꯫ ꯁ꯭ꯇꯦꯠꯃꯦꯟꯁꯤꯗ ꯉꯁꯥꯏ ꯑꯦꯃꯥꯖꯣꯟ ꯄꯦ ꯕꯦꯂꯦꯟꯁ 301 ꯂꯩ꯫ ꯑꯩ ꯀꯦꯁꯕꯦꯛ ꯍꯥꯟꯅ ꯂꯥꯛꯈꯤꯕꯩꯅꯤ꯫ ꯑꯦꯗꯦꯠ ꯁꯤ ꯉꯁꯥꯏ ꯍꯥꯞꯈꯤꯕꯅꯦꯕꯀꯣ, ꯒꯤꯐ ꯀꯥꯔꯠ ID ꯁꯤ 450ꯅ ꯂꯣꯏꯕꯁꯦꯀꯣ꯫ ꯁꯤ ꯉꯁꯤ ꯍꯥꯞꯆꯟꯕꯅꯦ꯫ ꯑꯗꯣ ꯑꯦꯄ꯭ꯔꯤꯜ 2020ꯗ ꯑꯦꯛꯁꯄꯥꯌꯔ ꯑꯣꯏꯒꯅꯦꯕꯀꯣ꯫ ꯍꯧꯖꯤꯛ ꯃꯥꯒꯤ ꯒꯤꯐ ꯀꯥꯔꯠ IDꯁꯤꯁꯨ 450ꯅ ꯂꯣꯏꯌꯦꯕꯀꯣ, 601 ꯍꯧꯔꯒ꯫ ꯑꯗꯣ ꯍꯥꯏꯐꯦꯠ ꯌꯦꯡꯁꯦꯕ ꯆꯨꯝꯕ꯭ꯔꯥ ꯂꯥꯟꯕ꯭ꯔꯥꯗꯣ꯫ 450ꯅ ꯂꯣꯏꯀꯣ, 601 ꯍꯧꯔꯒ꯫ ꯑꯗꯨ ꯑꯣꯏꯇꯥꯔꯗꯤ ꯑꯩꯅ ꯍꯧꯖꯤꯛꯀꯤ ꯃꯣꯕꯥꯏꯜ ꯑꯦꯛꯁꯄ꯭ꯔꯦꯁꯟ ꯍꯥꯏꯔꯤꯕ ꯑꯦꯄ꯭ꯂꯤꯀꯦꯁꯟꯁꯤꯗꯒꯤ ꯂꯨꯄꯥ 300 ꯔꯤꯗꯤꯝ ꯇꯧꯋꯦ ꯍꯥꯏꯕꯁꯦ ꯃꯌꯥꯝ ꯂꯣꯏ ꯌꯥꯕꯤꯅꯤꯡꯉꯝꯃꯅꯤꯀꯣ꯫ ꯑꯗꯨ ꯍꯧꯖꯤꯛꯀꯤ ꯀꯩꯅꯣꯁꯤꯗ ꯑꯃꯨꯛ ꯂꯥꯛꯁꯤ, ꯃꯥꯏ ꯋꯦꯕꯁꯥꯏꯠꯁꯤꯗꯀꯣ꯫ ꯁꯤꯗꯩꯁꯤꯗ ꯑꯣꯔꯗꯔꯁꯦ ꯑꯃ ꯂꯣꯏꯈ꯭ꯔꯦ꯫ ꯃꯣꯏꯁꯦ ꯅꯨꯃꯤꯠꯁꯦ ꯈꯔꯅꯤꯗꯤ ꯆꯪꯉꯦ, ꯌꯥꯝ ꯈꯔꯗꯤ ꯀꯨꯏꯔꯦ ꯍꯥꯏꯇꯥꯔꯦ꯫ ꯑꯣꯔꯗꯔꯁꯦ ꯑꯩꯅ ꯖꯨꯂꯥꯏ 1ꯗ ꯔꯤꯗꯤꯝ ꯇꯧꯕꯅꯦ, ꯑꯗꯣ ꯖꯨꯂꯥꯏ ꯀꯩꯅꯣꯗ ꯂꯥꯛꯑꯦ, ꯉꯁꯤ 23ꯅꯦ, 23ꯗ ꯂꯥꯛꯑꯦ꯫ ꯑꯗꯣ ꯉꯁꯤ 22ꯗ ꯑꯃꯨꯛ ꯂꯥꯛꯑꯦ꯫ ꯑꯗꯣ ꯑꯒꯁꯇꯗꯤ ꯇꯥꯔꯅꯤꯗꯤ ꯈꯜꯂꯦ꯫ ꯃꯣꯏꯒꯤ ꯔꯤꯚ꯭ꯌꯨꯁꯦ 3 ꯗꯦꯖ ꯐꯥꯎꯒꯤ ꯃꯅꯨꯡꯗ ꯐꯨꯜꯐꯤꯜꯗꯤ ꯇꯧꯕꯀꯣ꯫ ꯑꯗꯣ ꯃꯣꯏꯅ ꯄ꯭ꯔꯣꯕ꯭ꯂꯦꯝ ꯂꯩ ꯈꯣꯠꯂꯦꯅ ꯑꯗꯨꯝ ꯁꯥꯡꯊꯈꯤꯕꯗꯒꯤ ꯑꯩꯒꯤꯁꯦ ꯈꯔ ꯃꯇꯝꯁꯦ ꯈꯔ ꯊꯦꯡꯊꯈꯤꯑꯕꯀꯣ꯫ ꯑꯗꯨꯅ 3 ꯗꯦꯖ ꯐꯥꯎꯒꯤ ꯃꯅꯨꯡꯗ ꯆꯪꯉꯛꯀꯅꯤꯗꯤ ꯍꯥꯏ꯫ ꯑꯗꯨꯒꯤ ꯀꯔꯤꯒꯨꯝꯕ ꯆꯪꯂꯛꯄ ꯃꯇꯝꯗꯣ ꯑꯗꯨꯗꯁꯨ ꯃꯌꯥꯝꯗꯁꯨ ꯑꯃꯨꯛ ꯑꯞꯗꯦꯠ ꯄꯤꯖꯔꯛꯀꯦ꯫ ꯑꯗꯣ ꯍꯧꯖꯤꯛ ꯌꯥꯝꯅ ꯀꯨꯏꯔꯕ ꯑꯦꯄ꯭ꯂꯤꯀꯦꯁꯟꯅꯤ ꯁꯤꯁꯦ, ꯑꯗꯨꯝ ꯄꯩꯁꯥ ꯐꯪꯉ ꯐꯪꯉ ꯂꯥꯛꯅꯕꯀꯣ꯫ ꯑꯗꯨ ꯃꯌꯥꯝꯁꯨ ꯇ꯭ꯔꯥꯏ ꯇꯧꯕꯤꯌꯨ꯫ ꯑꯗꯨꯒ ꯆꯦꯅꯦꯜ ꯑꯁꯤꯕꯨ ꯁꯕꯁꯀ꯭ꯔꯥꯏꯕ, ꯁꯤꯌꯔ ꯑꯃꯗꯤ ꯚꯤꯗꯤꯑꯣꯁꯤꯡ ꯑꯁꯤꯗ ꯂꯥꯏꯛ, ꯀꯃꯦꯟ ꯄꯤꯕꯤꯔꯝꯃꯨ ꯍꯥꯏꯅ ꯃꯌꯥꯝꯒꯤ ꯃꯐꯝꯗ ꯅꯣꯜꯂꯨꯛꯆꯔꯤ꯫ Thank you.